ꯇꯣꯉꯥꯟ ꯇꯣꯉꯥꯟꯕ ꯄꯨꯡꯐꯝꯁꯤꯡꯗ ꯍꯧꯖꯤꯛ ꯑꯗꯣꯝꯅ ꯇꯥꯕꯤꯔꯤꯕ ꯑꯁꯤ 91.2 ꯃꯦꯒꯥꯍꯔꯠꯖꯇ ꯁꯟꯗꯣꯛꯆꯔꯤꯕ ꯗꯥꯏꯃꯟ ꯔꯦꯗꯤꯑꯣ ꯆꯦꯅꯦꯜ ꯑꯁꯤꯒꯤ ꯑꯍꯥꯟꯕ ꯊꯧꯔꯝ ꯄꯔꯦꯡꯅꯤ꯫ ꯍꯧꯖꯤꯛ ꯊꯧꯔꯝꯒꯤ ꯃꯈꯥ ꯇꯥꯔꯛꯄꯗ ꯑꯃꯨꯛ ꯂꯧꯈꯠꯆꯔꯤ꯫ ꯊꯥꯡꯖ ꯅꯨꯃꯤꯠ ꯈꯨꯗꯤꯡꯒꯤ ꯄꯨꯡꯐꯝ ꯑꯁꯤꯗ ꯁꯟꯗꯣꯛꯆꯕ ꯈꯪꯖꯤꯟꯃꯤꯟꯅꯁꯤ ꯊꯧꯔꯝ꯫ ꯊꯧꯔꯝ ꯂꯥꯟꯊꯣꯛꯄꯤꯔꯤꯕꯤ ꯑꯟꯖꯂꯤ ꯊꯣꯛꯆꯣꯝ꯫ ꯇꯥꯃꯤꯟꯅꯁꯤ꯫ ꯗꯥꯏꯃꯟ ꯔꯦꯗꯤꯑꯣ ꯆꯦꯅꯦꯜ ꯑꯁꯤꯒꯤ ꯈꯪꯖꯤꯟꯃꯤꯟꯅꯁꯤ ꯊꯧꯔꯝ ꯇꯥꯕꯤꯔꯤꯕꯁꯤꯡꯕꯨ ꯑꯟꯖꯂꯤ ꯊꯣꯛꯆꯣꯝꯅ ꯇꯔꯥꯝꯅ ꯑꯣꯛꯆꯔꯤ꯫ ꯉꯁꯤ ꯍꯛꯆꯥꯡꯒꯤ ꯑꯔꯨꯝꯕ ꯍꯟꯊꯍꯟꯕ ꯑꯃꯁꯨꯡ ꯍꯥꯔꯠ ꯍꯦꯜꯊꯀꯤꯗꯃꯛ ꯈꯣꯡꯅ ꯆꯠꯄ ꯑꯃꯗꯤ ꯆꯦꯟꯕꯅ ꯀꯔꯤꯗ ꯈꯦꯠꯅꯕꯒꯦ, ꯂꯣꯏꯅꯅ ꯃꯣꯃꯣꯟ ꯅꯣꯛꯄꯅ ꯍꯤꯗꯥꯛ ꯀꯥꯞꯄꯒꯤ ꯆꯩꯅꯥꯈꯣꯜ ꯍꯟꯊꯍꯟꯕ ꯍꯥꯏꯕꯁꯤꯒꯤ ꯃꯇꯥꯡꯗ ꯈꯪꯃꯤꯟꯅꯁꯤ꯫ ꯑꯍꯥꯟꯕꯗ ꯂꯧꯈꯠꯆꯔꯤ, ꯍꯛꯆꯥꯡꯒꯤ ꯑꯔꯨꯝꯕ ꯍꯟꯊꯍꯟꯕ ꯑꯃꯁꯨꯡ ꯍꯥꯔꯠ ꯍꯦꯜꯊꯀꯤꯗꯃꯛ ꯈꯣꯡꯅ ꯆꯠꯄ ꯑꯃꯗꯤ ꯆꯦꯟꯕꯅ ꯀꯔꯤꯗ ꯈꯦꯠꯅꯕꯒꯦ? ꯈꯣꯡꯅ ꯆꯠꯄ ꯑꯃꯗꯤ ꯆꯦꯟꯕ ꯍꯥꯏꯔꯤꯕ ꯑꯅꯤꯃꯛ ꯑꯁꯤ ꯍꯛꯆꯥꯡꯒꯤ ꯑꯔꯨꯝꯕ ꯍꯟꯊꯍꯟꯅꯕ ꯑꯃꯗꯤ ꯍꯥꯔꯠ ꯍꯦꯜꯊꯀꯤꯗꯃꯛ ꯆꯨꯅꯕ ꯍꯛꯆꯥꯡ ꯁꯥꯖꯦꯜ ꯉꯥꯛꯇꯅꯤ꯫ ꯁꯥꯖꯦꯜꯁꯤꯡ ꯑꯁꯤꯒꯤ ꯀꯥꯟꯅꯕ ꯑꯃꯗꯤ ꯔꯤꯁꯛꯁꯤꯡ ꯑꯗꯨꯗꯤ ꯃꯤꯑꯣꯏ ꯑꯗꯨꯒꯤ ꯄꯥꯟꯗꯝꯁꯤꯡ ꯑꯃꯗꯤ ꯃꯁꯥꯒꯤ ꯍꯦꯜꯊ ꯐꯤꯠꯅꯦꯁ ꯂꯦꯚꯦꯜꯒꯤ ꯃꯈꯥ ꯄꯣꯜꯂꯤ꯫ ꯍꯛꯆꯥꯡ ꯁꯥꯖꯦꯜ ꯃꯈꯜ ꯑꯁꯤ ꯑꯅꯤꯃꯛ ꯃꯤꯑꯣꯏ ꯑꯃꯒꯤ ꯀꯦꯂꯣꯔꯤ ꯕꯔꯟ ꯇꯧꯕ, ꯑꯔꯨꯝꯕ ꯍꯟꯊꯍꯟꯕ ꯑꯃꯗꯤ ꯍꯥꯔꯠ ꯗꯤꯖꯤꯖꯁꯤꯡꯒꯤ ꯔꯤꯁꯛ ꯍꯟꯊꯍꯟꯕ ꯉꯝꯍꯜꯂꯒꯁꯨ, ꯑꯅꯤ ꯑꯁꯤ ꯀꯔꯝꯕꯅ ꯐꯕꯒꯦ ꯍꯥꯏꯕꯒꯤ ꯃꯇꯥꯡꯗ ꯌꯦꯠꯅꯕ ꯀꯌꯥ ꯑꯃꯗꯤ ꯂꯩꯔꯤ꯫ ꯀꯥꯔꯗꯤꯑꯣꯚꯥꯁꯀꯨꯂꯔ ꯑꯦꯛꯁꯔꯁꯥꯏꯖꯁꯤꯡꯕꯨ ꯏꯆꯝ ꯆꯝꯅ ꯀꯥꯔꯗꯤꯑꯣ ꯍꯥꯏꯔꯒꯁꯨ ꯈꯪꯅꯩ꯫ ꯁꯥꯖꯦꯜ ꯃꯈꯜ ꯑꯁꯤꯅ ꯍꯛꯆꯥꯡꯒꯤ ꯃꯔꯨꯑꯣꯏꯕ ꯃꯁꯜ ꯒ꯭ꯔꯨꯞꯁꯤꯡ ꯁꯤꯖꯤꯟꯅꯩ꯫ ꯍꯥꯔꯠꯅ ꯏ ꯀꯥꯞꯊꯣꯛ ꯀꯥꯞꯁꯤꯟ ꯇꯧꯕꯒꯤ ꯆꯥꯡ ꯊꯨꯒꯠꯍꯜꯂꯤ ꯑꯃꯗꯤ ꯅꯤꯡꯁꯥ ꯍꯣꯟꯕꯒꯤ ꯆꯥꯡꯁꯨ ꯊꯨꯒꯠꯍꯜꯂꯤ꯫ ꯈꯣꯡꯅ ꯆꯠꯄ ꯑꯃꯁꯨꯡ ꯆꯦꯟꯕ ꯑꯅꯤꯃꯛ ꯀꯥꯔꯗꯤꯑꯣꯒꯤ ꯃꯈꯜꯁꯤꯡꯅꯤ꯫ ꯀꯥꯔꯗꯤꯑꯣ ꯑꯦꯛꯁꯔꯁꯥꯏꯖꯁꯤꯡꯅ ꯍꯛꯆꯥꯡꯒꯤ ꯑꯣꯏꯕ ꯀꯥꯟꯅꯕ ꯀꯌꯥ ꯄꯤ꯫ ꯀꯥꯟꯅꯕꯁꯤꯡ ꯑꯗꯨꯒꯤ ꯃꯅꯨꯡꯗ ꯍꯛꯆꯥꯡꯒꯤ ꯑꯔꯨꯝꯕ ꯍꯟꯊꯍꯟꯅꯕꯒꯤꯗꯃꯛ ꯀꯦꯂꯣꯔꯤ ꯑꯃꯗꯤ ꯐꯦꯠ ꯕꯔꯟ ꯇꯧꯕ, ꯀꯣꯂꯦꯁꯇꯦꯔꯣꯜ ꯍꯟꯊꯍꯟꯕ, ꯕ꯭ꯂꯗ ꯄ꯭ꯔꯦꯁꯔ ꯋꯥꯡꯕ, ꯗꯥꯏꯕꯤꯇꯤꯁ ꯑꯃꯗꯤ ꯊꯃꯣꯏꯒꯤ ꯂꯥꯏꯅꯥꯅꯆꯤꯡꯕ ꯌꯥꯎꯅ ꯑꯅꯥꯕꯁꯤꯡꯗꯒꯤ ꯉꯥꯛꯊꯣꯛꯄ ꯅꯠꯇ꯭ꯔꯒ ꯃꯦꯅꯦꯖ ꯇꯧꯕ, ꯍꯥꯔꯠꯀꯤ ꯃꯄꯥꯡꯒꯜ ꯀꯟꯈꯠꯍꯟꯕ, ꯇꯨꯝꯕꯒꯤ ꯄꯦꯇꯔꯟ ꯐꯒꯠꯍꯟꯕ, ꯁ꯭ꯇ꯭ꯔꯦꯁ ꯍꯟꯊꯍꯟꯕ, ꯁ꯭ꯇꯥꯃꯤꯅꯥ ꯍꯦꯟꯒꯠꯍꯟꯕ, ꯑꯦꯟꯖꯥꯏꯇꯤ ꯑꯃꯗꯤ ꯗꯤꯄ꯭ꯔꯦꯁꯟ ꯍꯟꯊꯍꯟꯗꯨꯅ ꯄꯨꯛꯅꯤꯡ ꯋꯥꯈꯜꯒꯤ ꯍꯛꯁꯦꯜ ꯐꯒꯠꯍꯟꯕ, ꯁꯔꯨꯒꯤ ꯗꯦꯟꯁꯤꯇꯤ ꯍꯦꯟꯒꯠꯍꯟꯕ ꯑꯃꯗꯤ ꯏꯝꯃ꯭ꯌꯨꯟ ꯁꯤꯁꯇꯦꯝ ꯐꯒꯠꯍꯟꯕꯅꯆꯤꯡꯕ ꯑꯁꯤꯅꯆꯤꯡꯕ ꯄꯟꯕ ꯌꯥꯏ꯫ ꯁ꯭ꯇꯗꯤ ꯑꯃꯗ ꯍꯛꯆꯥꯡ ꯁꯥꯖꯦꯜ ꯇꯧꯕꯅ ꯄꯨꯛꯅꯤꯡ ꯋꯥꯈꯜꯒꯤ ꯍꯛꯁꯦꯜꯗ ꯄꯤꯕ ꯀꯥꯟꯅꯕꯁꯤꯡꯒꯤ ꯃꯇꯥꯡꯗ ꯊꯤꯖꯤꯟꯈꯤ꯫ ꯃꯗꯨꯗ ꯆꯦꯟꯖꯦꯠ ꯆꯠꯄꯒꯨꯝꯕ ꯃꯣꯗꯔꯦꯠ ꯏꯟꯇꯦꯟꯁꯤꯇꯤ ꯑꯦꯛꯇꯤꯚꯤꯇꯤ ꯄꯨꯡꯈꯥꯏ ꯑꯃꯈꯛꯇꯪ ꯇꯧꯕꯗ ꯑꯇꯣꯞꯄ ꯀꯥꯟꯅꯕꯁꯤꯡꯒꯤ ꯃꯊꯛꯇ ꯑꯦꯟꯖꯥꯏꯇꯤ ꯑꯃꯗꯤ ꯗꯤꯄ꯭ꯔꯦꯁꯟ ꯍꯟꯊꯍꯟꯕꯁꯨ ꯉꯝꯃꯤ ꯍꯥꯏꯕ ꯈꯪꯕ ꯉꯝꯈꯤ꯫ ꯈꯣꯡꯅ ꯆꯠꯄ ꯑꯃꯁꯨꯡ ꯆꯦꯟꯕ ꯑꯅꯤꯃꯛ ꯑꯁꯤꯅ ꯍꯛꯁꯦꯜꯗ ꯃꯥꯟꯅꯕ ꯃꯈꯜꯒꯤ ꯀꯥꯟꯅꯕ ꯄꯤ, ꯑꯗꯨꯕꯨ ꯀꯦꯂꯣꯔꯤ ꯕꯔꯟ ꯇꯧꯕꯒꯤ ꯆꯥꯡꯗꯗꯤ ꯆꯦꯟꯕꯅ ꯍꯦꯜꯂꯤ꯫ ꯑꯃꯦꯔꯤꯀꯟ ꯀꯥꯎꯟꯁꯤꯜ ꯑꯣꯐ ꯑꯦꯛꯁꯔꯁꯥꯏꯖꯀꯤ ꯃꯇꯨꯡ ꯏꯟꯅ, ꯄꯥꯎꯟ 160 ꯂꯨꯝꯕ ꯃꯤꯑꯣꯏ ꯑꯃꯅ ꯃꯤꯅꯤꯠ 1 ꯆꯦꯟꯕ ꯃꯇꯝꯗ ꯀꯦꯂꯣꯔꯤ 15 ꯔꯣꯝ ꯕꯔꯟ ꯇꯧꯏ꯫ ꯑꯗꯨꯒ ꯃꯍꯥꯛꯀ ꯆꯞ ꯃꯥꯟꯅꯅ ꯂꯨꯝꯕ ꯃꯤꯑꯣꯏ ꯑꯃꯅ ꯃꯤꯅꯤꯠ 1 ꯈꯣꯡꯅ ꯆꯠꯄ ꯃꯇꯝꯗꯅ ꯀꯦꯂꯣꯔꯤ 8 ꯂꯣꯝꯇꯃꯛ ꯕꯔꯟ ꯇꯧꯏ ꯍꯥꯏꯔꯤ꯫ ꯃꯤꯑꯣꯏ ꯑꯃꯅ ꯈꯣꯡꯅ ꯆꯠꯄ ꯑꯃꯗꯤ ꯆꯦꯟꯕ ꯃꯇꯝꯗ ꯕꯔꯟ ꯇꯧꯕ ꯀꯦꯂꯣꯔꯤꯁꯤꯡꯒꯤ ꯃꯁꯤꯡ ꯇꯣꯉꯥꯟ ꯇꯣꯉꯥꯟꯕ ꯐꯦꯛꯇꯔ ꯀꯌꯥꯃꯔꯨꯝꯒꯤ ꯃꯈꯥ ꯄꯣꯜꯂꯤ꯫ ꯐꯦꯛꯇꯔꯁꯤꯡ ꯑꯗꯨꯒꯤ ꯃꯅꯨꯡꯗ ꯍꯛꯆꯥꯡꯒꯤ ꯑꯔꯨꯝꯕ, ꯍꯛꯆꯥꯡ ꯁꯥꯖꯦꯜ ꯇꯧꯔꯤꯕꯗꯨꯒꯤ ꯃꯇꯝ, ꯍꯥꯏꯕꯗꯤ ꯗ꯭ꯌꯨꯔꯦꯁꯟ, ꯑꯃꯗꯤ ꯇꯧꯔꯤꯕ ꯑꯦꯛꯇꯤꯚꯤꯇꯤ ꯑꯗꯨꯒꯤ ꯀꯟꯕ ꯇꯞꯄ ꯑꯁꯤꯅꯆꯤꯡꯕ ꯌꯥꯎꯔꯤ꯫ ꯃꯤꯅꯤꯠ 1ꯗ ꯕꯔꯟ ꯇꯧꯕ ꯀꯦꯂꯣꯔꯤ ꯃꯁꯤꯡ ꯑꯁꯤ ꯆꯠꯄꯗꯒꯤ ꯆꯦꯟꯕꯅ ꯌꯥꯝꯅ ꯍꯦꯜꯂꯤ꯫ ꯑꯗꯨꯝ ꯑꯣꯏꯅꯃꯛ, ꯆꯠꯄꯒꯤ ꯊꯧꯑꯣꯡ ꯑꯗꯨ ꯃꯇꯝ ꯁꯥꯡꯅ ꯄꯥꯡꯊꯣꯛꯂꯕꯗꯤ ꯆꯦꯟꯕꯒ ꯃꯥꯟꯅꯕ ꯆꯥꯡꯗ ꯀꯦꯂꯣꯔꯤ ꯕꯔꯟ ꯇꯧꯕ ꯉꯝꯒꯅꯤ꯫ ꯍꯥꯔꯠ ꯍꯦꯜꯊꯀꯤ ꯃꯇꯥꯡꯗꯗꯤ ꯑꯥꯔꯇꯤꯑꯣꯁ꯭ꯀ꯭ꯂꯦꯔꯣꯁꯤꯁ, ꯊ꯭ꯔꯣꯝꯕꯣꯁꯤꯁ ꯑꯦꯟ ꯚꯥꯁꯀ꯭ꯌꯨꯂꯔ ꯕꯥꯏꯑꯣꯂꯣꯖꯤ ꯀꯧꯕ ꯖꯔꯅꯦꯜ ꯑꯃꯗ ꯄꯕ꯭ꯂꯤꯁ ꯇꯧꯔꯛꯈꯤꯕ ꯁ꯭ꯇꯗꯤ ꯑꯃꯅ ꯍꯥꯏꯔꯤ ꯃꯗꯨꯗꯤ ꯈꯣꯡꯅ ꯆꯠꯄ ꯑꯃꯁꯨꯡ ꯆꯦꯟꯕꯅ ꯍꯥꯏꯄꯔꯇꯦꯟꯁꯟ, ꯀꯣꯂꯦꯁꯇꯦꯔꯣꯜꯒꯤ ꯂꯦꯚꯦꯜ ꯋꯥꯡꯕ, ꯀꯣꯔꯣꯅꯔꯤ ꯍꯥꯔꯠ ꯗꯤꯖꯤꯖ ꯑꯃꯗꯤ ꯗꯥꯏꯕꯤꯇꯤꯁꯀꯤ ꯔꯤꯁꯛ ꯍꯟꯊꯍꯜꯂꯤ꯫ ꯑꯗꯨꯝ ꯑꯣꯏꯅꯃꯛ, ꯍꯥꯔꯠ ꯍꯦꯜꯊ ꯑꯃꯁꯨꯡ ꯀꯥꯔꯗꯤꯑꯣꯗ ꯆꯦꯟꯕ ꯅꯠꯇ꯭ꯔꯒ ꯆꯠꯄꯅ ꯀꯔꯝꯕꯅ ꯀꯥꯟꯅꯕ ꯄꯤꯕꯒꯦ ꯍꯥꯏꯕꯒꯤ ꯃꯇꯥꯡꯗꯗꯤ ꯆꯞ ꯆꯥꯅ ꯄꯟꯈꯤꯗꯦ꯫ ꯄꯨꯛꯀꯤ ꯐꯦꯠ ꯍꯟꯊꯍꯟꯅꯕꯒꯤꯗꯃꯛ ꯃꯇꯥꯡꯗꯁꯨ ꯆꯦꯟꯕ ꯑꯃꯁꯨꯡ ꯆꯠꯄ ꯑꯅꯤꯃꯛ ꯀꯥꯟꯅꯕ ꯄꯤ꯫ ꯁ꯭ꯇꯗꯤ ꯑꯃꯗ ꯆꯠꯄꯒꯨꯝꯕ ꯑꯦꯔꯣꯕꯤꯛ ꯑꯦꯛꯁꯔꯁꯥꯏꯖꯁꯤꯡ ꯆꯥꯡ ꯅꯥꯏꯅ ꯇꯧꯕꯅ ꯄꯨꯛꯀꯤ ꯐꯦꯠ ꯍꯟꯊꯍꯜꯂꯤ ꯑꯃꯗꯤ ꯑꯣꯕꯦꯁꯤꯇꯤ ꯃꯦꯅꯦꯖ ꯇꯧꯕꯗ ꯃꯇꯦꯡ ꯄꯥꯡꯏ ꯍꯥꯏꯕ ꯈꯪꯕ ꯉꯝꯈꯤ꯫ ꯈꯣꯡꯅ ꯆꯠꯄ ꯑꯃꯁꯨꯡ ꯆꯦꯟꯕꯅ ꯍꯛꯆꯥꯡꯒꯤ ꯀꯦꯂꯣꯔꯤ ꯕꯔꯟ ꯇꯧꯕꯗ ꯃꯇꯦꯡ ꯄꯥꯡꯕꯇ ꯅꯠꯇꯅ, ꯇꯧꯔꯤꯕ ꯁꯥꯖꯦꯜ ꯑꯗꯨꯒꯤ ꯀꯟꯕ ꯇꯞꯄꯒꯤ ꯃꯈꯥ ꯄꯣꯟꯅ ꯄꯨꯛꯀꯤ ꯐꯦꯠ ꯍꯟꯊꯍꯟꯕꯗꯁꯨ ꯃꯇꯦꯡ ꯄꯥꯡꯏ꯫ ꯑꯗꯨꯝ ꯑꯣꯏꯅꯃꯛ, ꯆꯦꯟꯕꯅꯗꯤ ꯄꯨꯛꯀꯤ ꯐꯦꯠ ꯍꯟꯊꯍꯟꯕꯗ ꯍꯦꯟꯅ ꯀꯥꯟꯅꯕ ꯌꯥꯏ꯫ ꯄꯨꯛꯀꯤ ꯐꯦꯠ ꯍꯟꯊꯍꯟꯕ ꯄꯥꯝꯕ ꯃꯤꯑꯣꯏꯁꯤꯡꯅ ꯗꯣꯛꯇꯔ ꯇꯥꯟꯅꯗꯨꯅ ꯀꯔꯝꯕ ꯁꯥꯖꯦꯜ ꯑꯃꯗꯤ ꯗꯥꯏꯠ ꯃꯈꯜꯅ ꯃꯁꯥꯗ ꯈ꯭ꯋꯥꯏꯗꯒꯤ ꯍꯦꯟꯅ ꯆꯥꯟꯅꯒꯗꯒꯦ ꯍꯥꯏꯕꯒꯤ ꯃꯇꯥꯡꯗ ꯄꯥꯎꯇꯥꯛ ꯂꯧꯕꯤꯒꯗꯕꯅꯤ꯫ ꯈꯣꯡꯅ ꯆꯠꯄ ꯑꯃꯁꯨꯡ ꯆꯦꯟꯕ ꯑꯅꯤꯃꯛꯅ ꯍꯥꯔꯠ ꯐꯒꯠꯍꯟꯕ ꯑꯃꯗꯤ ꯍꯛꯆꯥꯡꯒꯤ ꯑꯔꯨꯝꯕ ꯆꯥꯡ ꯆꯥꯅ ꯊꯝꯕꯅ ꯌꯥꯎꯅ ꯇꯣꯉꯥꯟ ꯇꯣꯉꯥꯟꯕ ꯍꯛꯁꯦꯜꯒꯤ ꯑꯣꯏꯕ ꯀꯥꯟꯅꯕ ꯀꯌꯥꯃꯔꯨꯝ ꯄꯤꯔꯕꯁꯨ, ꯈꯨꯗꯣꯡꯊꯤꯅꯤꯡꯉꯥꯏ ꯑꯣꯏꯕ ꯐꯤꯕꯝ ꯀꯌꯥ ꯑꯃꯁꯨ ꯂꯩꯔꯤ꯫ ꯈꯣꯡꯅ ꯆꯠꯄꯗꯅ ꯆꯦꯟꯕꯅ ꯑꯁꯣꯛ ꯑꯄꯟ ꯇꯧꯕꯒꯤ ꯔꯤꯁꯛ ꯋꯥꯡꯕ ꯍꯦꯜꯂꯤ꯫ ꯃꯁꯤꯒꯤ ꯃꯔꯝꯗꯤ ꯆꯦꯟꯕ ꯍꯥꯏꯕꯁꯤꯅ ꯏꯟꯇꯦꯟꯁꯤꯇꯤ ꯋꯥꯡꯕ ꯍꯦꯟꯕ ꯑꯃꯗꯤ ꯍꯛꯆꯥꯡꯗ ꯃꯔꯨꯑꯣꯏꯕ ꯇꯥꯡ ꯇꯥꯡꯗ ꯁ꯭ꯇ꯭ꯔꯦꯁ ꯄꯤꯕꯒꯤ ꯆꯥꯡ ꯍꯦꯟꯕꯅꯅꯤ꯫ ꯆꯦꯟꯕ ꯃꯇꯝꯗ ꯊꯦꯡꯅꯒꯟꯕ ꯑꯁꯣꯛ ꯑꯄꯟ ꯈꯔ ꯍꯥꯏꯕ ꯇꯥꯔꯒꯗꯤ ꯁꯔꯨ ꯇꯦꯛꯄ, ꯁꯣꯐ ꯇꯤꯁ꯭ꯌꯨ ꯏꯟꯖꯨꯔꯤ, ꯁꯤꯟ ꯁ꯭ꯄ꯭ꯂꯤꯟꯠꯅꯆꯤꯡꯕ ꯄꯟꯕ ꯌꯥꯏ꯫ ꯆꯦꯟꯕ ꯄꯥꯝꯕ ꯃꯤꯑꯣꯏꯁꯤꯡꯅ ꯆꯦꯟꯕꯒ ꯃꯔꯤ ꯂꯩꯅꯕ ꯑꯁꯣꯛ ꯑꯄꯟꯁꯤꯡ ꯊꯣꯛꯄꯒꯤ ꯔꯤꯁꯛ ꯍꯟꯊꯍꯟꯕ ꯆꯦꯛꯁꯤꯟ ꯊꯧꯔꯥꯡꯁꯤꯡ ꯂꯧꯈꯠꯄ ꯃꯔꯨ ꯑꯣꯏ꯫ ꯆꯦꯟꯕꯒ ꯃꯔꯤ ꯂꯩꯅꯕ ꯑꯁꯣꯛ ꯑꯄꯟꯁꯤꯡ ꯊꯣꯛꯀꯅꯤ ꯍꯥꯏꯕꯒꯤ ꯄꯥꯈꯠꯄ ꯂꯩꯕ ꯃꯤꯑꯣꯏꯁꯤꯡꯅ ꯆꯦꯟꯕꯒ ꯃꯥꯟꯅꯕ ꯀꯥꯟꯅꯕ ꯐꯪꯒꯗꯕ ꯑꯃꯗꯤ ꯑꯁꯣꯛ ꯑꯄꯟꯒꯤ ꯔꯤꯁꯛ ꯍꯟꯊꯍꯟꯕ ꯈꯣꯡꯅ ꯆꯠꯄ ꯑꯣꯏꯅ ꯇꯧꯕ ꯌꯥꯏ꯫ ꯑꯥꯔꯊ꯭ꯔꯥꯏꯇꯤꯁ, ꯍꯥꯔꯠ ꯗꯤꯖꯤꯖ ꯅꯠꯇ꯭ꯔꯒ ꯑꯇꯣꯞꯄ ꯀꯨꯝ ꯄꯨꯕ ꯂꯥꯏꯅꯥ ꯂꯥꯏꯑꯣꯡꯁꯤꯡꯗꯤ ꯂꯩꯕ, ꯑꯗꯨꯒ ꯆꯦꯟꯕ ꯑꯣꯏꯅꯗꯤ ꯄꯥꯝꯕ ꯃꯤꯑꯣꯏꯁꯤꯡꯗꯤ ꯗꯣꯛꯇꯔꯗ ꯍꯥꯟꯅ ꯇꯥꯟꯅꯕꯤꯒꯗꯕꯅꯤ꯫ ꯃꯊꯪꯗ ꯑꯃꯨꯛ ꯂꯧꯈꯠꯆꯔꯤ, ꯃꯣꯃꯣꯟ ꯅꯣꯛꯄꯅ ꯍꯤꯗꯥꯛ ꯀꯥꯞꯄꯒꯤ ꯆꯩꯅꯥꯈꯣꯜ ꯍꯟꯊꯍꯟꯕ꯫ ꯑꯅꯧꯕ ꯁ꯭ꯇꯗꯤ ꯑꯃꯗ ꯃꯥꯏꯊꯣꯡꯗ ꯃꯣꯃꯣꯟ ꯅꯣꯛꯄ ꯑꯃꯗꯤ ꯃꯥꯏ ꯁꯨꯛꯇꯣꯛꯄ, ꯒ꯭ꯔꯤꯃꯦꯁ, ꯑꯅꯤꯃꯛ ꯑꯁꯤꯅ ꯚꯦꯛꯁꯤꯟ ꯀꯥꯞꯄꯒꯨꯝꯕꯒꯤ ꯌꯦꯇꯨꯝ ꯁꯤꯖꯤꯟꯅꯗꯨꯅ ꯍꯤꯗꯥꯛ ꯀꯥꯞꯄꯗ ꯐꯥꯎꯕ ꯆꯩꯅꯥꯈꯣꯜ ꯑꯗꯨ ꯍꯟꯊꯍꯟꯕ ꯉꯝꯕ ꯊꯦꯡꯅꯈ꯭ꯔꯦ꯫ ꯄꯨꯛꯆꯦꯜ ꯁꯦꯡꯅ ꯃꯣꯃꯣꯟ ꯅꯣꯛꯄꯅ ꯄꯥꯔꯇꯤꯁꯤꯄꯦꯟꯠꯁꯤꯡꯗ ꯁ꯭ꯇ꯭ꯔꯦꯁ ꯄꯤꯕ ꯁꯥꯏꯀꯣꯂꯣꯖꯤꯀꯦꯜ ꯔꯦꯁꯄꯣꯟꯁꯁꯤꯡꯁꯨ ꯍꯟꯊꯍꯟꯈꯤ꯫ ꯃꯤꯑꯣꯏꯕꯅ ꯌꯥꯝꯅ ꯑꯀꯟꯕ ꯆꯩꯅꯥꯈꯣꯜ ꯑꯃ ꯃꯥꯌꯣꯛꯅꯕ ꯃꯇꯝꯗ ꯃꯤꯠ ꯆꯦꯠꯅ ꯎꯏꯁꯤꯟꯒꯅꯤ, ꯈꯖꯥꯏ ꯆꯤꯡꯈꯠꯀꯅꯤ ꯑꯃꯗꯤ ꯌꯥ ꯍꯤꯒꯠꯀꯅꯤ꯫ ꯑꯇꯣꯞꯄ ꯁꯥ ꯈꯔꯁꯨ ꯃꯁꯤꯒ ꯃꯥꯟꯅꯕ ꯐꯦꯁꯤꯌꯦꯜ ꯑꯦꯛꯁꯄ꯭ꯔꯦꯁꯟꯁꯤꯡ ꯁꯤꯖꯤꯟꯅꯩ꯫ ꯑꯦꯛꯁꯄꯔꯠꯁꯤꯡꯅ ꯃꯁꯤꯕꯨ ꯒ꯭ꯔꯤꯃꯦꯁ ꯔꯦꯁꯄꯣꯟꯁ ꯍꯥꯏꯅ ꯈꯪꯅꯩ꯫ ꯑꯁꯨꯝꯅ ꯆꯩꯅꯥꯈꯣꯜ ꯈꯥꯡꯕ ꯃꯇꯝꯗ ꯃꯥꯒꯤ ꯃꯁꯜꯁꯤꯡꯗ ꯂꯩꯔꯤꯕ ꯑꯍꯣꯡꯕꯁꯤꯡ ꯑꯁꯤ ꯃꯣꯃꯣꯟ ꯅꯣꯛꯄ ꯃꯇꯝꯗꯁꯨ ꯊꯦꯡꯅꯩ꯫ ꯌꯥꯝꯅ ꯈꯦꯠꯅꯕ ꯃꯔꯝꯁꯤꯡꯗꯒꯤ ꯑꯣꯏꯍꯜꯂꯛꯄ ꯑꯦꯛꯁꯄ꯭ꯔꯦꯁꯟ ꯑꯅꯤ ꯑꯁꯤꯒꯤ ꯃꯁꯛꯁꯤꯡꯗ ꯃꯥꯟꯅꯕ ꯀꯌꯥ ꯂꯩꯔꯤꯕ ꯑꯁꯤ ꯀꯔꯤꯒꯤꯅꯣ ꯍꯥꯏꯕꯁꯤ ꯃꯌꯦꯛ ꯁꯦꯡꯅ ꯈꯪꯕ ꯉꯝꯗ꯭ꯔꯤ꯫ ꯐꯦꯁꯤꯌꯦꯜ ꯃꯨꯚꯃꯦꯟꯠ ꯑꯅꯤ ꯑꯁꯤꯅ ꯁ꯭ꯇ꯭ꯔꯦꯁ ꯑꯃꯁꯨꯡ ꯆꯩꯅꯥꯈꯣꯜꯒꯤ ꯂꯝꯗ ꯀꯥꯟꯅꯕ ꯄꯤꯕꯔꯥ ꯍꯥꯏꯕ ꯇꯦꯁ ꯇꯧꯅꯕꯒꯤꯗꯃꯛ University of California, Irvine School of Ecology ꯔꯤꯁꯔꯆꯁꯤꯡꯅ ꯊꯧꯔꯥꯡ ꯇꯧꯈꯤ꯫ ꯃꯔꯨꯑꯣꯏꯅ ꯃꯈꯣꯏꯅ ꯈꯪꯕ ꯄꯥꯝꯈꯤꯕꯗꯤ ꯌꯦꯇꯨꯝ ꯁꯤꯖꯤꯟꯅꯗꯨꯅ ꯍꯤꯗꯥꯛ ꯀꯥꯞꯂꯤꯉꯩ ꯃꯅꯨꯡꯗ ꯄꯥꯔꯇꯤꯁꯤꯄꯦꯟꯠꯁꯤꯡꯒꯤ ꯐꯦꯁꯤꯌꯦꯜ ꯑꯦꯛꯁꯄ꯭ꯔꯦꯁꯟ ꯃꯦꯅꯤꯄꯨꯂꯦꯠ ꯇꯧꯕꯅ ꯃꯈꯣꯏꯗ ꯐꯥꯎꯕ ꯆꯩꯅꯥꯈꯣꯜ ꯑꯃꯗꯤ ꯃꯗꯨꯒ ꯃꯔꯤ ꯂꯩꯅꯕ ꯁ꯭ꯇ꯭ꯔꯦꯁ ꯂꯦꯚꯦꯜꯗ ꯍꯣꯡꯍꯟꯕ ꯉꯝꯕ꯭ꯔꯥ ꯍꯥꯏꯕꯁꯤꯅꯤ꯫ ꯔꯤꯁꯔꯆꯔꯁꯤꯡ ꯑꯗꯨꯒꯤ ꯐꯥꯏꯟꯗꯤꯡꯁꯤꯡ ꯑꯗꯨ ꯏꯃꯣꯁꯟ ꯍꯥꯏꯔꯤꯕ ꯖꯔꯅꯦꯜ ꯑꯁꯤꯗ ꯄꯕ꯭ꯂꯤꯁ ꯇꯧꯈꯤꯕꯅꯤ꯫ ꯆꯩꯅꯥꯈꯣꯜ ꯑꯃꯁꯨꯡ ꯃꯨꯗꯀꯤ ꯃꯇꯥꯡꯗ ꯐꯦꯁꯤꯌꯦꯜ ꯑꯦꯛꯁꯄ꯭ꯔꯦꯁꯟꯁꯤꯡꯒꯤ ꯏꯝꯄꯦꯛꯀꯤ ꯃꯔꯝꯗ ꯁꯥꯏꯟꯇꯤꯁꯁꯤꯡꯅ ꯆꯍꯤ ꯀꯌꯥꯒꯤ ꯃꯃꯥꯡꯗꯒꯤ ꯈꯪꯅꯤꯡꯗꯨꯅ ꯂꯥꯛꯈꯤꯕꯅꯤ꯫ ꯍꯟꯗꯛꯀꯤ ꯑꯅꯧꯕ ꯁ꯭ꯇꯗꯤ ꯑꯁꯤꯒꯤ ꯑꯣꯊꯔꯅ ꯐꯣꯡꯗꯣꯛꯈꯤꯕꯒꯤ ꯃꯇꯨꯡ ꯏꯟꯅ, ꯃꯁꯥꯅ ꯈꯪꯅꯕ ꯑꯣꯏꯔꯕꯁꯨ ꯈꯪꯗꯅꯕꯨ ꯑꯣꯏꯔꯕꯁꯨ ꯃꯣꯃꯣꯟ ꯅꯣꯛꯄ ꯁꯥꯕꯅ ꯏꯃꯣꯁꯟꯕꯨ ꯑꯐꯕ ꯃꯥꯏꯀꯩ ꯑꯃꯗ ꯍꯣꯡꯍꯜꯂꯛꯄ ꯌꯥꯏ ꯍꯥꯏꯔꯤ꯫ ꯐꯦꯁꯤꯌꯦꯜ ꯑꯦꯛꯁꯄ꯭ꯔꯦꯁꯟ ꯑꯃꯁꯨꯡ ꯆꯩꯅꯥꯈꯣꯜ ꯐꯥꯎꯕ ꯑꯅꯤ ꯑꯁꯤꯒꯤ ꯃꯔꯛꯇ ꯂꯩꯔꯝꯕ ꯌꯥꯕ ꯃꯔꯤꯁꯤꯡꯗꯨ ꯏꯟꯚꯦꯁꯇꯤꯒꯦꯇꯤꯞ ꯇꯧꯅꯕꯒꯤꯗꯃꯛ ꯔꯤꯁꯔꯆꯔꯁꯤꯡ ꯑꯗꯨꯅ ꯄꯥꯔꯇꯤꯁꯤꯄꯦꯟꯠ 233 ꯔꯤꯀ꯭ꯔꯨꯠ ꯇꯧꯈꯤ꯫ ꯄꯥꯔꯇꯤꯁꯤꯄꯦꯟꯠ ꯈꯨꯗꯤꯡꯃꯛ ꯐ꯭ꯂꯨ ꯚꯦꯛꯁꯤꯟ ꯀꯥꯞꯄꯗ ꯁꯤꯖꯤꯟꯅꯕ ꯃꯥꯟꯅꯕ ꯌꯦꯇꯨꯝ ꯁꯤꯖꯤꯟꯅꯗꯨꯅ ꯁꯦꯂꯥꯏꯟ ꯁꯣꯂꯨꯁꯟꯁꯤꯡꯒꯤ ꯁꯣꯠ ꯑꯃꯃꯝ ꯀꯥꯞꯈꯤ꯫ ꯔꯤꯁꯔꯆꯔꯁꯤꯡꯅ ꯄꯥꯔꯇꯤꯁꯤꯄꯦꯟꯠꯁꯤꯡ ꯑꯗꯨꯕꯨ ꯀꯥꯡꯂꯨꯞ ꯃꯔꯤ ꯊꯣꯛꯅ ꯈꯥꯏꯗꯣꯛꯈꯤ꯫ ꯍꯤꯗꯥꯛ ꯀꯥꯞꯇ꯭ꯔꯤꯉꯩ ꯃꯃꯥꯡꯗ ꯑꯃꯗꯤ ꯀꯥꯞꯂꯤꯉꯩ ꯃꯅꯨꯡꯗ ꯔꯤꯁꯔꯆꯔꯁꯤꯡ ꯑꯗꯨꯅ ꯆꯣꯞꯁ꯭ꯇꯤꯛꯁꯤꯡ ꯁꯤꯖꯤꯟꯅꯗꯨꯅ ꯄꯥꯔꯇꯤꯁꯤꯄꯦꯟꯠꯁꯤꯡ ꯑꯗꯨꯒꯤ ꯃꯥꯏꯊꯣꯡꯁꯤꯡ ꯑꯗꯨꯕꯨ ꯃꯦꯅꯤꯄꯨꯂꯦꯠ ꯇꯧꯗꯨꯅ ꯇꯣꯉꯥꯟ ꯇꯣꯉꯥꯟꯕ ꯑꯦꯛꯁꯄ꯭ꯔꯦꯁꯟꯁꯤꯡ ꯎꯠꯍꯜꯂꯝꯃꯤ꯫ ꯑꯦꯛꯁꯄ꯭ꯔꯦꯁꯟꯁꯤꯡ ꯑꯗꯨꯗꯤ ꯗꯨꯆꯤꯟ ꯁ꯭ꯃꯥꯏꯜ, ꯈꯌꯥꯠ ꯑꯅꯤ ꯆꯤꯡꯈꯠꯇꯨꯅ ꯑꯃꯗꯤ ꯃꯤꯠꯀꯤ ꯑꯀꯣꯏꯕꯗ ꯈꯨꯏꯖꯤꯟꯕꯒꯤ ꯃꯁꯛ ꯎꯕ ꯐꯪꯕ ꯃꯑꯣꯡꯗ ꯄꯨꯛꯆꯦꯜ ꯁꯦꯡꯅ ꯅꯣꯛꯄ, ꯅꯣꯟ ꯗꯨꯆꯤꯟ ꯁ꯭ꯃꯥꯏꯜ, ꯒ꯭ꯔꯤꯃꯦꯁ, ꯅ꯭ꯌꯨꯇ꯭ꯔꯦꯜ ꯑꯦꯛꯁꯄ꯭ꯔꯦꯁꯟ ꯍꯥꯏꯔꯤꯕꯁꯤꯡ ꯑꯁꯤꯅꯤ꯫ ꯍꯤꯗꯥꯛ ꯀꯥꯞꯇ꯭ꯔꯤꯉꯩ ꯃꯃꯥꯡꯗ ꯄꯥꯔꯇꯤꯁꯤꯄꯦꯟꯠꯁꯤꯡ ꯑꯗꯨ ꯍꯤꯗꯥꯛ ꯀꯥꯞꯅꯕ ꯌꯦꯇꯨꯝꯒꯤ ꯃꯔꯝꯗ ꯐꯥꯎꯕ ꯄꯥꯈꯠꯄ ꯑꯃꯗꯤ ꯑꯀꯤꯕꯒꯤ ꯃꯔꯝꯗ ꯍꯪꯕ ꯀ꯭ꯋꯦꯁꯅꯔ ꯑꯃ ꯃꯦꯜꯍꯟꯈꯤ꯫ ꯄꯥꯔꯇꯤꯁꯤꯄꯦꯟꯠꯁꯤꯡ ꯑꯗꯨꯅ ꯃꯈꯣꯏꯒꯤ ꯐꯦꯁꯤꯌꯦꯜ ꯑꯦꯛꯁꯄ꯭ꯔꯦꯁꯟꯁꯤꯡ ꯑꯗꯨ ꯎꯠꯇꯨꯅ ꯂꯩꯕꯒ ꯂꯣꯏꯅꯅ ꯃꯦꯗꯤꯀꯦꯜ ꯄ꯭ꯔꯦꯛꯇꯤꯁꯅꯔ ꯑꯃꯅ ꯃꯈꯣꯏꯗ ꯁꯦꯂꯥꯏꯟ ꯏꯟꯖꯦꯛꯁꯟ ꯀꯥꯞꯂꯝꯃꯤ꯫ ꯄ꯭ꯔꯦꯛꯇꯤꯁꯅꯔ ꯑꯗꯨꯅ ꯕꯦꯟꯗꯦꯖ ꯌꯦꯠꯁꯤꯟꯕꯒ ꯄꯥꯔꯇꯤꯁꯤꯄꯦꯟꯠꯁꯤꯡ ꯑꯗꯨꯅ ꯃꯈꯣꯏ ꯃꯁꯥ ꯃꯁꯥꯒꯤ ꯃꯃꯥꯏꯗ ꯁꯤꯖꯤꯟꯅꯔꯤꯕ ꯆꯣꯞꯁ꯭ꯇꯤꯛꯁꯤꯡ ꯑꯗꯨ ꯂꯧꯊꯣꯛꯂꯝꯃꯤ ꯑꯃꯗꯤ ꯍꯤꯗꯥꯛ ꯀꯥꯞꯄ ꯑꯗꯨꯗ ꯆꯩꯅꯥꯀꯣꯜ ꯀꯌꯥꯝ ꯐꯥꯎꯕꯒꯦ ꯍꯥꯏꯕꯒꯤ ꯃꯇꯥꯡꯗ ꯀ꯭ꯋꯦꯁꯅꯔ ꯑꯃ ꯃꯦꯜꯍꯜꯂꯝꯃꯤ꯫ ꯄꯥꯔꯇꯤꯁꯤꯄꯦꯟꯠꯁꯤꯡ ꯑꯗꯨ ꯃꯤꯅꯤꯠ 6 ꯄꯣꯊꯥꯔꯕ ꯃꯇꯨꯡꯗ ꯃꯈꯣꯏꯗ ꯐꯥꯎꯕ ꯆꯩꯅꯥꯀꯣꯜꯒꯤ ꯆꯥꯡꯁꯤꯡ ꯑꯗꯨ ꯑꯃꯨꯛ ꯍꯟꯅ ꯔꯤꯄꯣꯔꯠ ꯇꯧꯈꯤ꯫ ꯍꯤꯗꯥꯛ ꯀꯥꯞꯄ ꯑꯗꯨꯗ ꯀꯌꯥꯃꯨꯛ ꯌꯥꯝꯅ ꯁ꯭ꯇ꯭ꯔꯦꯁ ꯃꯥꯌꯣꯛꯅꯈꯤꯕꯒꯦ ꯍꯥꯏꯅꯁꯨ ꯔꯤꯁꯔꯆꯔꯁꯤꯡ ꯑꯗꯨꯅ ꯍꯪꯈꯤ꯫ ꯍꯤꯗꯥꯛ ꯀꯥꯞꯄꯒꯤ ꯃꯃꯥꯡ, ꯃꯅꯨꯡ ꯑꯃꯗꯤ ꯃꯇꯨꯡꯗ ꯄꯥꯔꯇꯤꯁꯤꯄꯦꯟꯠꯁꯤꯡ ꯑꯗꯨ ꯏꯂꯦꯛꯇ꯭ꯔꯣꯀꯥꯔꯗꯤꯑꯣꯒ꯭ꯔꯥꯝ ꯑꯃꯗ ꯂꯤꯡꯛ ꯇꯧꯈꯤ꯫ ꯃꯈꯣꯏꯅ ꯔꯤꯁꯔꯆꯔꯁꯤꯡ ꯑꯗꯨꯅ ꯄꯥꯔꯇꯤꯁꯤꯄꯦꯟꯠꯁꯤꯡ ꯑꯗꯨꯒꯤ ꯎꯟꯁꯥꯒꯤ ꯏꯂꯦꯛꯇ꯭ꯔꯤꯀꯦꯜ ꯔꯦꯖꯤꯁꯇꯦꯟꯁꯇ ꯂꯥꯛꯄ ꯑꯍꯣꯡꯕꯁꯤꯡ ꯅꯠꯇ꯭ꯔꯒ ꯏꯂꯦꯛꯇ꯭ꯔꯣꯃꯦꯠ ꯑꯦꯛꯇꯤꯚꯤꯇꯤ, EDAꯁꯨ ꯆꯥꯡ ꯑꯣꯟꯈꯤ꯫ ꯔꯤꯁꯔꯆꯔꯁꯤꯡ ꯑꯗꯨꯅ ꯍꯥꯏꯕꯒꯤ ꯃꯇꯥꯡ ꯏꯟꯅ, ꯑꯣꯏꯍꯜꯂꯤꯕ ꯐꯦꯁꯤꯌꯦꯜ ꯑꯦꯛꯁꯄ꯭ꯔꯦꯁꯟ ꯏꯐꯦꯛ ꯑꯗꯨ ꯍꯤꯗꯥꯛ ꯀꯥꯞꯄꯒꯤ ꯍꯦꯛ ꯃꯇꯨꯡ ꯑꯗꯨꯗꯅ ꯈ꯭ꯋꯥꯏꯗꯒꯤ ꯍꯦꯟꯅ ꯀꯟꯈꯤ꯫ ꯗꯨꯆꯦꯟ ꯁ꯭ꯃꯥꯏꯜ ꯑꯃꯁꯨꯡ ꯒ꯭ꯔꯤꯃꯦꯁ ꯀꯥꯡꯂꯨꯞꯁꯤꯡ ꯑꯗꯨꯅ ꯅ꯭ꯌꯨꯇ꯭ꯔꯦꯜ ꯑꯣꯏꯕ ꯀꯥꯡꯂꯨꯞꯁꯤꯡ ꯑꯗꯨꯗꯒꯤ ꯌꯦꯇꯨꯝ ꯊꯤꯟꯕꯒꯤ ꯆꯩꯅꯥꯈꯣꯜ ꯐꯥꯎꯕꯒꯤ ꯆꯥꯡ ꯆꯥꯗ 40ꯔꯣꯝ ꯍꯟꯊꯕꯒꯤ ꯔꯤꯄꯣꯔꯠ ꯂꯩꯈꯤ꯫ ꯔꯤꯁꯔꯆꯔꯁꯤꯡ ꯑꯗꯨꯅ ꯄꯥꯔꯇꯤꯁꯤꯄꯦꯟꯠꯁꯤꯡꯒꯤ ꯍꯥꯔꯠ ꯔꯦꯠ ꯑꯦꯛꯖꯥꯃꯤꯟ ꯇꯧꯕꯗ ꯗꯨꯆꯦꯟ ꯁ꯭ꯃꯥꯏꯜ ꯀꯥꯡꯂꯨꯞꯀꯤ ꯃꯤꯑꯣꯏꯁꯤꯡ ꯑꯗꯨꯅ ꯅ꯭ꯌꯨꯇ꯭ꯔꯦꯜ ꯑꯣꯏꯕ ꯀꯥꯡꯂꯨꯞꯇꯒꯤ ꯍꯥꯔꯠ ꯔꯦꯠ ꯌꯥꯝꯅ ꯍꯦꯟꯅ ꯅꯦꯝꯕ ꯊꯦꯡꯅꯈꯤ꯫ ꯑꯇꯣꯞꯄ ꯀꯥꯡꯂꯨꯞꯁꯤꯡꯒꯤ ꯃꯔꯛꯇꯗꯤ ꯊꯣꯏꯗꯣꯛꯅ ꯈꯦꯠꯅꯕ ꯂꯩꯈꯤꯗꯦ꯫ ꯁ꯭ꯇꯗꯤ ꯑꯁꯤꯗ ꯐꯪꯂꯤꯕ ꯐꯥꯏꯟꯗꯤꯡ ꯑꯁꯤꯒꯤ ꯃꯇꯨꯡ ꯏꯟꯅ ꯇꯥꯛꯏ ꯃꯗꯨꯗꯤ ꯃꯣꯃꯣꯟ ꯅꯣꯛꯄ ꯑꯃꯗꯤ ꯃꯥꯏ ꯁꯨꯛꯇꯣꯛꯄ ꯑꯁꯤꯅ ꯌꯦꯇꯨꯝ ꯊꯤꯟꯕꯒꯤ ꯆꯩꯅꯥꯈꯣꯜ ꯍꯟꯊꯍꯟꯕ ꯉꯝꯃꯤ, ꯑꯗꯨꯕꯨ ꯁ꯭ꯇ꯭ꯔꯦꯁꯅ ꯊꯣꯛꯍꯟꯕ ꯁꯥꯏꯀꯣꯂꯣꯖꯤꯀꯦꯜ ꯔꯦꯁꯄꯣꯟꯁ ꯍꯟꯊꯍꯟꯕꯒꯤ ꯃꯇꯥꯡꯗꯗꯤ ꯑꯇꯣꯞꯄ ꯐꯦꯁꯤꯌꯦꯜ ꯑꯦꯛꯁꯄ꯭ꯔꯦꯁꯟꯁꯤꯡꯒ ꯌꯦꯡꯅꯕꯗ ꯗꯨꯆꯦꯟ ꯁ꯭ꯃꯥꯏꯂꯤꯡꯅ ꯍꯦꯟꯅ ꯆꯥꯟꯅꯩ ꯍꯥꯏꯅ ꯔꯤꯁꯔꯆꯔꯁꯤꯡ ꯑꯗꯨꯅ ꯐꯣꯡꯗꯣꯛꯂꯤ꯫ ꯁ꯭ꯇꯗꯤ ꯑꯁꯤ ꯂꯤꯃꯤꯇꯦꯁꯟ ꯈꯔ ꯂꯩꯔꯒꯁꯨ, ꯄ꯭ꯔꯤꯟꯁꯤꯄꯥꯜ ꯏꯟꯚꯦꯁꯇꯤꯒꯦꯇꯔ ꯄ꯭ꯔꯣꯐꯦꯁꯔ ꯁꯥꯔꯥ ꯄ꯭ꯔꯦꯁꯃꯦꯟꯅ ꯁ꯭ꯇꯗꯤ ꯑꯁꯤꯅ ꯍꯤꯗꯥꯛ ꯀꯥꯞꯄꯒꯤ ꯅꯨꯡꯉꯥꯏꯕ ꯐꯤꯕꯝ ꯑꯗꯨ ꯍꯟꯊꯍꯟꯅꯕꯒꯤ ꯏꯆꯝ ꯆꯝꯕ, ꯐ꯭ꯔꯤ ꯑꯣꯏꯕ ꯑꯃꯁꯨꯡ ꯀ꯭ꯂꯤꯅꯤꯀꯦꯜꯂꯤ ꯃꯤꯅꯤꯡꯐꯨꯜ ꯑꯣꯏꯕ ꯃꯦꯊꯗ ꯑꯃ ꯎꯠꯂꯦ ꯍꯥꯏꯅ ꯅꯨꯡꯉꯥꯏꯕ ꯐꯣꯡꯗꯣꯛꯈꯤ꯫ ꯍꯧꯖꯤꯛ ꯇꯥꯕꯤꯈ꯭ꯔꯦ ꯊꯥꯡꯖ ꯅꯨꯃꯤꯠ ꯈꯨꯗꯤꯡꯒꯤ ꯄꯨꯡꯐꯝ ꯑꯁꯤꯗ ꯁꯟꯗꯣꯛꯆꯕ ꯈꯪꯖꯤꯟꯃꯤꯟꯅꯁꯤ ꯊꯧꯔꯝ꯫ ꯊꯧꯔꯝ ꯂꯥꯟꯊꯣꯛꯄꯤꯈꯤꯕꯤ ꯑꯟꯖꯂꯤ ꯊꯣꯛꯆꯣꯝ꯫ ꯍꯧꯖꯤꯛ ꯃꯈꯥ ꯇꯥꯔꯛꯄꯗ ꯏꯁꯩ ꯑꯅꯤꯈꯛ ꯂꯧꯈꯠꯆꯔꯤ꯫ ꯑꯍꯥꯟꯕꯗ ꯂꯧꯈꯠꯆꯔꯤꯕ ꯏꯁꯩ ꯗꯥꯀꯨ ꯂꯝꯊꯔ, ꯐꯤꯂꯝ ꯑꯁꯤꯗꯒꯤ ꯑꯐꯥꯎ ꯑꯃꯗꯤ ꯄꯨꯁꯄꯔꯥꯅꯤ ꯑꯅꯤꯒꯤ ꯈꯣꯟꯖꯦꯜꯗ MC ꯔꯣꯃꯥꯒꯤ ꯃꯌꯦꯛꯇ ꯑꯐꯥꯎ ꯃꯁꯥꯃꯛꯅ ꯁꯩꯔꯥꯡꯕ ꯏꯁꯩꯅꯤ꯫ ꯆꯤꯡꯃꯥꯏ ꯌꯦꯡꯂꯦ ꯑꯁꯨꯝꯅ ꯁꯩꯍꯧꯕ ꯏꯁꯩ ꯈꯨꯗꯣꯜ ꯇꯝꯖꯒꯦ, ꯇꯥꯃꯤꯟꯅꯁꯤ꯫ ꯆꯤꯡꯃꯥꯏ ꯌꯦꯡꯂꯦ ꯅꯍꯥꯛꯇꯅꯤ, ꯂꯩꯔꯥꯡ ꯌꯦꯡꯂꯦ ꯅꯪꯒꯤ ꯃꯤꯅꯣꯛ꯫ ꯆꯤꯡꯃꯥꯏ ꯌꯦꯡꯂꯦ ꯅꯍꯥꯛꯇꯅꯤ, ꯂꯩꯔꯥꯡ ꯌꯦꯡꯂꯦ ꯅꯪꯒꯤ ꯃꯤꯅꯣꯛ꯫ ꯃꯥꯏꯀꯩ ꯈꯨꯗꯤꯡ ꯅꯪꯒꯤ ꯈꯣꯟꯖꯦꯜ, ꯇꯥꯏꯕꯪꯁꯦ ꯅꯪꯒꯤ ꯁꯛꯇꯝꯅꯤ꯫ ꯑꯩꯒꯤ ꯅꯨꯡꯁꯤ ꯑꯣꯏꯔꯕꯤ, ꯑꯩꯒꯤ ꯅꯨꯡꯁꯤ ꯊꯣꯏꯔꯕꯤ꯫ ꯂꯩꯀ꯭ꯔꯛ꯫ ꯊꯥꯡꯂꯒ ꯄꯨꯖꯔꯛꯂꯦ ꯅꯪꯒꯤ ꯅꯥꯞꯄꯗ ꯆꯤꯟꯖꯒꯦ ꯈꯟ꯫ ꯊꯥꯖꯒꯨꯝꯅ ꯏꯪꯂꯕꯤ ꯑꯩꯒꯤ ꯂꯤꯂꯤ, ꯅꯪꯒꯤ ꯅꯨꯡꯁꯤꯔꯕꯤ ꯃꯥꯏꯊꯣꯡꯗꯨꯗ ꯂꯩꯔꯥꯡꯅ ꯀꯦꯖꯕ ꯌꯦꯡꯅꯤꯡꯅ ꯉꯥꯏꯔꯛꯄꯅꯤ ꯑꯩꯒꯤ ꯊꯃꯣꯏꯅ꯫ ꯑꯩꯒꯤ ꯅꯨꯡꯁꯤ ꯊꯣꯏꯔꯕꯤ, ꯑꯩꯒꯤ ꯅꯨꯡꯁꯤ ꯊꯣꯏꯔꯕꯤ꯫ ꯃꯊꯪꯗ ꯂꯧꯈꯠꯆꯔꯤ ꯊꯃꯣꯏꯒꯤ ꯋꯥꯍꯪꯗꯨꯅꯤ ꯐꯤꯂꯝꯁꯤꯗꯒꯤ ꯗꯤꯅꯦꯁ ꯁꯔꯃꯅ ꯁꯛꯂꯤꯕ ꯏꯁꯩꯅꯤ, ꯄꯤꯔꯣꯅꯦ ꯅꯪꯒꯤ ꯊꯃꯣꯏ꯫ ꯄꯤꯔꯣꯅꯦ ꯅꯪꯒꯤ ꯊꯃꯣꯏ꯫ ꯒꯨꯔꯨ ꯑꯔꯥꯝꯕꯝ ꯙꯔꯦꯟꯗ꯭ꯔꯒꯤ ꯃꯌꯦꯛꯇ ꯙꯔꯦꯟꯗ꯭ꯔ ꯃꯁꯥꯃꯛꯅ ꯁꯩꯔꯥꯡꯕ ꯏꯁꯩꯅꯤ, ꯇꯥꯃꯤꯟꯅꯁꯤ꯫ ꯅꯤꯡꯁꯤꯡꯗꯨꯅꯇ ꯂꯩꯔꯦꯅꯦ, ꯏꯪꯍꯜꯂꯣ ꯅꯪꯅ ꯉꯥꯎꯔꯕ ꯊꯃꯣꯏꯁꯦ, ꯄꯤꯔꯣꯅꯦ ꯅꯪꯒꯤ ꯊꯃꯣꯏ꯫ ꯅꯨꯡꯁꯤꯕꯤ ꯅꯪꯅ ꯑꯩꯉꯣꯟꯗ ꯑꯣꯟꯅꯔꯦꯅꯦ꯫ ꯅꯣꯡꯃꯇꯪ ꯅꯪꯕꯨ ꯎꯗꯕ꯫ ꯎꯅꯗꯕꯗ ꯀꯌꯥꯗ ꯋꯥꯍꯜꯂꯤ ꯊꯃꯣꯏꯅꯨꯡꯗ꯫ ꯅꯣꯡꯃꯇꯪ ꯅꯪꯕꯨ ꯎꯗꯕꯗ ꯀꯌꯥꯗ ꯋꯥꯍꯜꯂꯤ ꯊꯃꯣꯏꯅꯨꯡꯗ꯫ ꯍꯧꯕꯗ ꯉꯥꯏꯔꯤꯕ ꯅꯨꯡꯁꯤꯕꯅ ꯑꯩꯕꯨ ꯇꯠꯇꯅ ꯉꯥꯎꯍꯜꯂꯦ꯫ ꯈꯥꯡꯕ ꯉꯝꯍꯟꯗꯔꯦ ꯑꯩꯒꯤ ꯊꯃꯣꯏ, ꯄꯤꯔꯣꯅꯦ ꯅꯪꯒꯤ ꯊꯃꯣꯏ꯫ ꯅꯨꯡꯁꯤꯕꯤ ꯅꯪꯅ ꯑꯩꯉꯣꯟꯗ ꯅꯪꯒꯤ ꯅꯨꯡꯁꯤ ꯋꯥꯍꯩ ꯅꯤꯡꯁꯤꯡꯗꯨꯅꯇ ꯂꯩꯔꯦꯅꯦ꯫ ꯅꯪꯒ ꯑꯩꯒ ꯊꯃꯣꯏ ꯑꯅꯤ ꯎꯅꯈꯤꯕ ꯅꯨꯃꯤꯠꯇꯨꯗ, ꯅꯪꯒ ꯑꯩꯒ ꯊꯃꯣꯏ ꯑꯅꯤ ꯎꯅꯈꯤꯕ ꯅꯨꯃꯤꯠꯇꯨꯗ, ꯀꯌꯥꯗ ꯉꯥꯎꯍꯟꯈꯤꯕ ꯅꯪꯅ ꯑꯩꯕꯨ ꯀꯌꯥꯗ ꯁꯨꯝꯍꯠꯈꯤꯕ꯫ ꯊꯃꯣꯏꯒꯤ ꯑꯇꯤꯌꯥꯗ ꯊꯥꯖ ꯑꯣꯏꯈꯤ, ꯄꯤꯔꯣꯅꯦ ꯅꯪꯒꯤ ꯊꯃꯣꯏ꯫ ꯅꯨꯡꯁꯤꯕꯤ ꯅꯪꯅ ꯑꯩꯉꯣꯟꯗ ꯅꯪꯒꯤ ꯅꯨꯡꯁꯤ ꯋꯥꯍꯩ ꯅꯤꯡꯁꯤꯡꯗꯨꯅꯇ ꯂꯩꯔꯦꯅꯦ꯫ ꯏꯪꯍꯜꯂꯣ ꯅꯪꯅ ꯉꯥꯎꯔꯕ ꯊꯃꯣꯏꯁꯦ, ꯄꯤꯔꯣꯅꯦ ꯅꯪꯒꯤ ꯊꯃꯣꯏ꯫ ꯅꯨꯡꯁꯤꯕꯤ ꯅꯪꯅ ꯑꯩꯉꯣꯟꯗ ꯅꯪꯒꯤ ꯅꯨꯡꯁꯤ ꯋꯥꯍꯩ ꯅꯤꯡꯁꯤꯡꯗꯨꯅꯇ ꯂꯩꯔꯦꯅꯦ꯫ ꯑꯃ! ꯑꯃ! ꯇꯥꯕꯤꯔꯦ꯫ ꯈꯪꯖꯤꯟꯃꯤꯟꯅꯁꯤ ꯑꯃꯗꯤ ꯏꯁꯩ ꯑꯅꯤꯈꯛ ꯃꯊꯪ ꯃꯊꯪ ꯑꯣꯏꯅ ꯊꯧꯔꯝ ꯁꯟꯗꯣꯛꯇꯨꯅ ꯇꯥꯍꯟꯖꯔꯤꯕ ꯑꯁꯤ 91.2 ꯃꯦꯒꯥꯍꯔꯠꯖꯇ ꯁꯟꯗꯣꯛꯆꯔꯤꯕ ꯗꯥꯏꯃꯟ ꯔꯦꯗꯤꯑꯣ ꯆꯦꯅꯦꯜ ꯑꯁꯤꯒꯤ ꯑꯍꯥꯟꯕ ꯊꯧꯔꯝ ꯄꯔꯦꯡꯅꯤ꯫